ꯈꯨꯔꯨꯝꯖꯔꯤ ꯃꯌꯥꯝ, ꯉꯁꯤꯗꯤ ꯌꯥꯝ ꯍꯥꯎꯅ ꯌꯦꯔꯨꯝ ꯊꯣꯡꯕ ꯑꯃ ꯎꯠꯆꯔꯛꯀꯦ꯫ ꯌꯦꯔꯨꯝꯁꯦ ꯑꯩꯅ ꯍꯥꯟꯅꯅꯦ ꯐꯨꯠꯇꯅ ꯑꯩꯈꯣꯏꯒꯤ ꯗꯥꯏꯔꯦꯛ ꯊꯥꯗꯔꯒ ꯊꯣꯡꯕꯗꯨꯁꯨ ꯃꯌꯥꯝ ꯌꯥꯝ ꯌꯦꯡꯕꯤꯌꯨ, ꯑꯗꯨꯁꯨ ꯌꯥꯝ ꯍꯥꯎꯕꯅꯦ꯫ ꯑꯗꯣ ꯉꯁꯤꯅꯅꯦꯀꯣ ꯐꯨꯠꯂꯒ ꯌꯥꯝ ꯐꯖꯅ ꯊꯣꯡꯉꯛꯀꯦ ꯃꯌꯥꯝ꯫ ꯑꯗꯨꯒꯤ ꯑꯩ ꯌꯦꯔꯨꯝꯗ ꯑꯩꯈꯣꯏꯒꯤ ꯊꯣꯡꯕꯗꯨꯗ ꯇꯤꯜꯍꯧ ꯈꯔ ꯊꯥꯛꯀꯦꯅ ꯁꯤ ꯍꯦꯛꯆꯔꯤꯅꯦ, ꯑꯩꯅ ꯊꯥꯖꯕꯅꯦꯕꯀꯣ꯫ ꯃꯌꯥꯝ, ꯑꯩ ꯐꯨꯠꯄ ꯈꯣꯠꯄꯗꯣ ꯎꯠꯇ꯭ꯔꯦ, ꯌꯥꯝ ꯚꯤꯗꯤꯑꯣꯗꯣ ꯁꯥꯡꯉꯅꯦꯅ꯫ ꯐꯨꯠꯂꯦ, ꯌꯦꯔꯨꯝ ꯃꯔꯤ ꯊꯣꯡꯖꯒꯦ ꯇꯧꯕꯅꯤ, ꯈꯣꯛꯄꯁꯨ ꯂꯣꯏꯔꯦ꯫ ꯑꯗꯣ ꯃꯌꯥꯝ, ꯌꯦꯔꯨꯝ ꯐꯨꯠꯄꯗꯅꯦ ꯃꯤꯅꯤꯠ ꯀꯌꯥ ꯆꯪꯒꯦ ꯑꯗꯣ ꯑꯩ ꯍꯥꯏꯖꯔꯛꯀꯦ, ꯈꯪꯕꯕꯨꯗꯤ ꯌꯥꯎꯔꯝꯒꯅꯤꯀꯣ꯫ ꯏꯁꯤꯡꯗꯣ ꯁꯧꯔꯀꯥꯟ ꯊꯥꯗꯕ ꯃꯇꯝꯗꯅꯦꯀꯣ, ꯏꯁꯤꯡꯗꯣ ꯁꯥꯔꯀꯥꯟ ꯊꯥꯗꯔꯒꯅꯦ, ꯑꯗꯨꯗꯒꯤ ꯐꯖꯅ ꯄꯨꯡꯗꯣ ꯇꯥꯏꯝꯗꯣ ꯌꯦꯡꯉꯗꯤꯅꯦꯀꯣ, ꯃꯤꯅꯤꯠ 6 ꯆꯞ ꯆꯥꯅ ꯆꯪꯕꯅꯦ꯫ ꯑꯗꯨꯏꯗꯤ ꯌꯦꯔꯨꯝꯗꯣ ꯑꯩꯈꯣꯏꯒꯤ ꯌꯥꯝ ꯐꯖꯅ ꯃꯨꯟꯕꯅꯤ, ꯌꯥꯝ ꯍꯦꯟꯖꯟꯅꯁꯨ ꯃꯨꯟꯗꯕꯅꯤ, ꯆꯞ ꯆꯥꯅ ꯃꯨꯟꯕꯅꯤ꯫ ꯑꯩꯒꯤꯁꯦ 6 ꯃꯤꯅꯤꯠ ꯄꯨꯔꯥ ꯆꯪꯉꯒ ꯑꯩꯈꯣꯏꯒꯤ ꯐꯨꯠꯆꯕ ꯌꯦꯔꯨꯝꯅꯤ ꯃꯌꯥꯝ꯫ ꯑꯗꯣ ꯇꯪꯈꯥꯏ ꯇꯪꯈꯥꯏ ꯈꯥꯏꯔꯦ ꯃꯌꯥꯝ, ꯃꯄꯨꯝ ꯑꯣꯏꯅ ꯊꯣꯡꯉꯔꯣꯏ꯫ ꯇꯪꯈꯥꯏ ꯈꯥꯏꯕꯁꯤꯅꯅꯦꯀꯣ, ꯌꯦꯔꯨꯝꯗ ꯑꯩꯈꯣꯏꯒꯤ ꯍꯤꯟꯖꯥꯡꯗꯨꯒꯤ ꯌꯦꯔꯨꯝꯗꯨꯒꯤ ꯒ꯭ꯔꯦꯚꯤꯗꯣ, ꯃꯍꯤꯗꯣ ꯌꯥꯝ ꯍꯥꯎꯋꯦꯕꯀꯣ꯫ ꯑꯗꯨꯒꯤ ꯑꯩ ꯑꯍꯥꯟꯕꯗ ꯌꯦꯔꯨꯝꯁꯤꯡꯁꯦ ꯇꯪꯈꯥꯏ ꯇꯪꯈꯥꯏꯁꯦ ꯈꯤꯇꯪ ꯐ꯭ꯔꯥꯏ ꯇꯧꯔꯒꯦ, ꯄꯨꯔꯥ ꯗꯤꯞ ꯐ꯭ꯔꯥꯏ ꯅꯠꯇꯕ, ꯈꯤꯇꯪꯗꯪ ꯈꯔ ꯃꯥꯒꯤ ꯑꯩꯈꯣꯏꯒꯤ ꯋꯥꯏꯠꯀꯤ ꯄꯣꯔꯁꯟꯁꯦ ꯑꯩꯈꯣꯏꯒꯤ ꯈꯔ ꯍꯥꯎꯅꯕ, ꯍꯥꯏꯗꯤ ꯀ꯭ꯔꯟꯆꯤ ꯑꯣꯏꯅꯕ, ꯑꯗꯩꯗꯒꯤ ꯊꯣꯡꯕ ꯃꯇꯝꯗ ꯇꯣꯏꯗꯅꯕꯀꯣ꯫ ꯄꯨꯔꯥ ꯇꯥꯎꯊꯣꯛꯑꯗꯤ ꯑꯃꯨꯛ ꯁꯤꯒꯤ ꯃꯅꯨꯡꯗ ꯌꯥꯎꯔꯤꯕ ꯌꯦꯜꯂꯣ ꯄꯥꯔꯠꯁꯦ, ꯌꯣꯛꯁꯦ ꯑꯃꯨꯛ ꯂꯣꯏꯅ ꯃꯄꯥꯟ ꯊꯣꯛꯂꯛꯑꯒ ꯑꯩꯈꯣꯏ ꯉꯧꯕꯗ ꯌꯥꯔꯣꯏꯗꯣꯏꯅꯦꯕ꯫ ꯃꯔꯣꯏ ꯃꯄꯥꯡꯗꯣ ꯂꯣꯏꯅ ꯃꯥꯒꯤꯗꯨꯅ ꯆꯥꯛꯈꯥꯏꯔꯛꯑꯗꯤ ꯌꯥꯝ ꯐꯔꯛ ꯇꯥꯕꯅꯦꯕꯀꯣ꯫ ꯑꯗꯨꯅ ꯃꯣꯏꯒꯤ ꯑꯉꯧꯕ ꯁꯥꯏꯠꯁꯦ ꯁꯤꯔꯣꯝꯗ ꯂꯣꯏꯅ ꯑꯩꯅ ꯍꯧꯖꯤꯛ ꯈꯤꯇꯪ ꯑꯩꯈꯣꯏꯒꯤ ꯐ꯭ꯔꯥꯏ ꯇꯧꯕꯤꯔꯦ ꯍꯥꯏꯇꯥꯔꯦ꯫ ꯁꯦꯂꯣ ꯐ꯭ꯔꯥꯏ ꯍꯥꯏꯇꯥꯔꯦ ꯈꯤꯇꯪꯀꯣ꯫ ꯑꯗꯨꯒ ꯃꯊꯛꯁꯤꯁꯨꯅꯦ ꯍꯥꯎꯅꯕ ꯁꯨꯃꯥꯏꯅ ꯑꯁꯥꯕ ꯊꯥꯎꯁꯤꯅꯅꯦꯀꯣ ꯁꯨꯝ ꯍꯥꯞꯆꯤꯟꯕꯤꯌꯨ꯫ ꯑꯗꯨꯝ ꯐ꯭ꯔꯥꯏ ꯑꯗꯨꯝ ꯑꯣꯏꯖꯕꯅꯤ ꯈꯔꯗ ꯑꯣꯏꯁꯨ ꯁꯨꯃꯥꯏꯅ꯫ ꯑꯗꯨꯒ ꯃꯥꯒꯤ ꯌꯣꯛꯁꯦ ꯁꯨꯡꯊꯣꯛ ꯊꯣꯛꯇꯅ ꯑꯩ ꯊꯣꯡꯖꯔꯛꯀꯦ ꯃꯌꯥꯝ, ꯍꯥꯏꯗꯤ ꯌꯦꯜꯂꯣ ꯄꯥꯔꯠꯁꯦ ꯁꯨꯡꯊꯣꯛ ꯊꯣꯛꯇꯅꯀꯣ꯫ ꯑꯗꯣ ꯌꯥꯝ ꯀꯨꯏꯗꯕꯤꯗ, ꯌꯥꯝ ꯀꯨꯏꯅ ꯇꯥꯎꯁꯜꯂꯁꯨ ꯑꯩꯈꯣꯏꯒꯤ ꯃꯥꯒꯤ ꯋꯥꯏꯠ ꯖꯒꯥꯁꯦ, ꯑꯗꯒꯤ ꯄ꯭ꯂꯥꯁꯇꯤꯛ ꯁꯥꯏꯕꯗꯧꯅ ꯇꯧꯕꯅꯦ, ꯇꯧꯗ꯭ꯔꯅꯦꯀꯣ ꯃꯌꯥꯝ? ꯑꯩꯈꯣꯏꯒꯤ ꯌꯦꯔꯨꯝꯒꯤ ꯋꯥꯏꯠꯁꯦ ꯌꯥꯝ ꯃꯨꯟꯕꯁꯨ ꯍꯥꯎꯇꯕꯅꯦꯕꯀꯣ꯫ ꯁꯨꯃꯥꯏꯅ ꯈꯤꯇꯪ ꯑꯩꯈꯣꯏꯒꯤ ꯐ꯭ꯔꯥꯏ ꯇꯧꯕꯤꯔꯦ꯫ ꯑꯗꯨꯒꯅꯦ, ꯌꯦꯔꯨꯝ ꯊꯣꯡꯕꯁꯦ ꯈꯨꯊꯣꯡ ꯈꯨꯊꯣꯡ ꯂꯩ ꯃꯌꯥꯝ, ꯍꯧꯔꯒ ꯊꯣꯡꯕ, ꯁ꯭ꯇꯤꯝ ꯇꯧꯔꯒ ꯊꯣꯡꯕꯁꯨ ꯑꯩꯅ ꯍꯋꯥꯏꯅ ꯑꯍꯥꯟꯕ ꯚꯤꯗꯤꯑꯣ ꯍꯧꯔꯛꯄꯗ ꯎꯠꯆꯈ꯭ꯔꯕꯅꯦ꯫ ꯑꯗꯨꯁꯨ ꯌꯥꯝ ꯍꯥꯎꯕꯅꯦ, ꯁꯅꯥꯒꯤ ꯇꯥꯏꯞꯇꯀꯣ꯫ ꯑꯩ ꯃꯊꯪ ꯃꯊꯪ ꯂꯧꯊꯣꯛꯑꯦ ꯃꯌꯥꯝ꯫ ꯑꯩ ꯁꯤꯒ ꯊꯥꯔꯒꯗꯤ ꯌꯦꯔꯨꯝꯁꯦ ꯑꯍꯨꯝꯂꯛ, ꯁ꯭ꯇꯤꯝ ꯇꯧꯔꯒ ꯊꯣꯡꯕ ꯑꯃ, ꯊꯥꯗꯔꯒ ꯊꯣꯡꯕ ꯑꯃ, ꯍꯟꯗꯛꯀꯤꯁꯤꯅ ꯐ꯭ꯔꯥꯏ ꯇꯧꯔꯒ ꯊꯣꯡꯕ ꯑꯃ꯫ ꯌꯦꯔꯨꯝ ꯊꯣꯡꯉꯨ ꯍꯥꯏꯕꯁꯦ ꯑꯗꯨꯝ ꯍꯥꯏꯀꯣ, ꯑꯗꯣ ꯑꯩꯅ ꯊꯣꯡꯉꯤꯕ ꯃꯑꯣꯡꯗꯣ ꯑꯩꯅ ꯍꯥꯏꯖꯕꯗꯣ ꯁꯤꯒ ꯑꯍꯨꯝꯂꯛ ꯁꯨꯔꯦ꯫ ꯁꯤꯒꯤ ꯁ꯭ꯇꯥꯏꯜꯁꯤꯅ ꯃꯌꯥꯝ ꯍꯦꯟꯅ ꯍꯥꯎꯒꯗ꯭ꯔꯥ ꯍꯥꯏꯗꯨꯁꯨ ꯍꯥꯏꯕꯤꯔꯛꯑꯣ꯫ ꯍꯥꯎꯕꯗꯤ ꯂꯣꯏ ꯍꯥꯎꯕꯅꯤ꯫ ꯑꯍꯥꯟꯕꯗꯀꯣ ꯃꯌꯥꯝ, ꯑꯩ ꯖꯤꯔꯥ ꯃꯔꯨ ꯈꯔ ꯊꯥꯗꯔꯦ, ꯑꯗꯨꯒ ꯇꯦꯖꯄꯇꯥ ꯈꯔ ꯊꯥꯗꯔꯅꯤ꯫ ꯑꯗꯨꯒ ꯑꯩꯅ ꯌꯦꯔꯨꯝ ꯊꯣꯡꯕꯗꯅꯦ ꯈ꯭ꯋꯥꯏꯒꯤ ꯍꯥꯎꯖꯕ ꯈꯔ ꯂꯩꯌꯦꯕꯀꯣ, ꯑꯗꯨꯏꯗꯣ ꯑꯩ ꯍꯥꯏꯖꯔꯛꯀꯦ꯫ ꯁꯤꯁꯤꯅ ꯎꯁꯤꯡꯁꯥꯅꯦ, ꯂꯣꯡꯅꯦ꯫ ꯎꯁꯤꯡꯁꯥꯒꯅꯦ ꯂꯣꯡꯒ ꯈꯤꯇꯪ ꯍꯥꯞꯄꯁꯦ ꯍꯥꯎꯕꯅꯦ꯫ ꯑꯗꯨꯒ ꯒꯨꯜꯃꯣꯔꯛꯁꯤ ꯍꯥꯏꯕ꯭ꯔꯥ ꯑꯃ ꯂꯩꯕꯗꯣ, ꯑꯩꯈꯣꯏꯒꯤ ꯀꯥꯂꯤ ꯃꯤꯔꯆꯇꯣ, ꯁꯦ ꯁꯨꯃꯥꯏꯅ ꯇꯧꯕꯁꯦ, ꯁꯤꯁꯦ ꯃꯔꯨ ꯃꯉꯥ ꯑꯃꯒ ꯊꯥꯗꯔꯦ꯫ ꯑꯗꯒꯤ ꯁꯤꯁꯤꯅꯅꯦ ꯀꯔꯤ ꯄꯇꯥꯅꯤ ꯃꯌꯥꯝ꯫ ꯀꯔꯤ ꯄꯇꯥꯁꯤꯗꯤꯅꯦ ꯑꯩꯈꯣꯏ ꯀꯣꯂꯦꯁꯇ꯭ꯔꯣꯜ ꯌꯥꯝ ꯅꯦꯝꯍꯜꯂꯦ ꯍꯥꯏꯕꯅꯦ꯫ ꯑꯗꯨꯅ ꯑꯌꯥꯝꯕ ꯃꯇꯝꯗ ꯀꯔꯤ ꯄꯇꯥ ꯁꯤꯖꯤꯟꯅꯕꯁꯦ ꯌꯥꯝ ꯐꯩꯌꯦ ꯃꯌꯥꯝ꯫ ꯑꯗꯣ ꯀꯔꯤ ꯄꯇꯥꯁꯦ ꯍꯧꯖꯤꯛ ꯏꯪꯊꯝꯊꯥ ꯑꯣꯏꯕꯒꯤꯁꯨ ꯈꯔ ꯁꯨꯡꯖꯜꯂꯦꯕꯀꯣ꯫ ꯑꯗꯨ ꯀꯔꯤ ꯄꯇꯥ ꯈꯔ ꯊꯥꯗꯔꯦ, ꯑꯗꯨꯒ ꯇꯤꯜꯍꯧ ꯈꯔ ꯊꯥꯗꯔꯦ꯫ ꯃꯍꯤꯒ ꯏꯌꯥꯎ ꯌꯥꯎꯗꯕꯤꯗ ꯌꯥꯝꯅ ꯅꯪꯅ ꯍꯥꯎꯅ ꯊꯣꯡꯉꯛꯀꯦ ꯃꯌꯥꯝ꯫ ꯑꯗꯨꯒ ꯇꯤꯜꯍꯧꯗꯤ ꯍꯥꯟꯅ ꯈꯤꯇꯪ ꯃꯨꯜꯍꯟꯕ ꯑꯃ ꯗꯔꯀꯥꯔ ꯇꯥꯕꯅꯤꯅꯀꯣ꯫ ꯇꯤꯜꯍꯧꯗꯤ ꯌꯥꯝ ꯊꯨꯝꯕꯅꯦ ꯃꯥꯁꯦ ꯐꯖꯅ ꯃꯨꯟꯗ꯭ꯔꯗꯤ꯫ ꯑꯗꯨꯒ ꯌꯦꯔꯨꯝ ꯊꯣꯡꯕꯗꯅꯦꯀꯣ ꯃꯔꯣꯏ ꯌꯥꯝꯅ ꯀꯥꯕꯁꯨ ꯍꯥꯎꯇꯕꯅꯦ꯫ ꯑꯗꯨꯒ ꯁꯤꯁꯤꯅꯅꯦ ꯆꯅꯝ ꯈꯔ ꯊꯥꯗꯔꯦ ꯃꯌꯥꯝ꯫ ꯁꯤꯡ ꯈꯔ, ꯁꯤꯡ ꯌꯥꯝ ꯇꯥꯡꯉꯦ ꯃꯌꯥꯝ ꯁꯤꯗꯗꯤꯀꯣ꯫ ꯂꯨꯄꯥ 200ꯒ ꯍꯦꯟꯕ꯭ꯔꯥ ꯀꯩꯅꯣꯝ ꯇꯧꯕꯅꯦ ꯀꯤꯂꯣꯗ, 300 ꯃꯌꯥꯗ ꯄꯤꯕꯅꯦ꯫ ꯃꯅꯤꯄꯨꯔꯗꯗꯤ ꯁꯤꯡꯁꯦ ꯑꯗꯨꯝ ꯍꯣꯡꯉꯤꯗꯅꯀꯣ, ꯁꯤꯗꯗꯤ ꯁꯤꯡ ꯌꯥꯝ ꯇꯥꯡꯉꯦ꯫ ꯑꯗꯨꯕꯨ ꯍꯥꯎꯁꯨ ꯍꯥꯎꯇꯦ, ꯏꯁꯤꯡ ꯌꯥꯝ ꯆꯪꯕꯤꯗꯣ ꯑꯣꯏꯌꯦꯕꯀꯣ꯫ ꯑꯗꯨꯒ ꯃꯔꯣꯏꯁꯤꯡꯁꯦ ꯐꯖꯅ ꯃꯨꯟꯅꯕ ꯁꯨꯝ ꯉꯧꯕ ꯑꯣꯏꯅ ꯑꯩ ꯍꯤꯡ ꯈꯔ ꯊꯥꯗꯔꯦ꯫ ꯐꯅꯌꯥꯝꯗꯤ ꯃꯨꯟꯁꯜꯂꯛꯑꯦ ꯃꯌꯥꯝ꯫ ꯑꯗꯨꯒꯀꯣ, ꯃꯔꯨ ꯃꯔꯥꯡꯁꯤꯡꯗꯣ ꯀꯔꯝ ꯀꯥꯟꯗ ꯍꯥꯞꯇꯣꯏꯅꯣ ꯍꯥꯏꯗꯨꯁꯦ ꯃꯊꯪ ꯃꯊꯪ ꯍꯥꯞꯆꯔꯛꯀꯦ꯫ ꯍꯥꯟꯅ ꯃꯔꯨ ꯃꯔꯥꯡ ꯍꯥꯞꯆꯤꯟꯕꯁꯦ ꯑꯩꯈꯣꯏꯒꯤ ꯀꯥꯕꯅꯦ꯫ ꯉꯁꯥꯏ ꯑꯩꯅ ꯍꯦꯛꯆꯔꯛꯄ ꯇꯤꯜꯍꯧ ꯃꯆꯥꯗꯣ, ꯑꯁꯤ ꯈꯔ ꯌꯥꯝ ꯍꯥꯞꯆꯤꯜꯂꯦ꯫ ꯁꯤ ꯍꯥꯞꯄꯁꯦ ꯑꯗꯨꯝ ꯌꯦꯔꯨꯝ ꯊꯣꯡꯕꯗ ꯍꯥꯎꯕꯅꯦ, ꯇꯤꯜꯍꯧ ꯍꯥꯞꯄꯁꯦ꯫ ꯐꯖꯅ ꯃꯨꯟꯅ ꯊꯣꯡꯉꯗꯤ꯫ ꯀꯣꯟꯅ ꯍꯥꯞꯄꯗꯤ ꯍꯥꯎꯇꯕ, ꯍꯥꯏꯗꯤ ꯃꯥꯒꯤ ꯃꯅꯨꯡꯗ ꯅꯥꯡ ꯅꯥꯡ ꯂꯥꯎꯕ ꯑꯃ ꯊꯣꯛꯏꯗꯅꯀꯣ, ꯑꯗꯨ ꯍꯥꯎꯇꯕꯅꯦ꯫ ꯑꯗꯨꯒ ꯑꯩꯈꯣꯏꯒꯤ ꯃꯔꯣꯏ ꯃꯌꯥꯝꯁꯦ ꯐꯖꯅ ꯃꯨꯟꯅꯕ ꯉꯥꯏꯍꯥꯛ ꯑꯃꯨꯛ ꯉꯧꯕꯤꯔꯦ ꯃꯌꯥꯝ꯫ ꯃꯅꯝꯒꯁꯨ ꯈꯔ ꯈꯔ ꯅꯨꯡꯁꯤꯕ ꯍꯧꯔꯛꯑꯦ꯫ ꯑꯗꯨꯒꯅꯦ ꯃꯌꯥꯝ, ꯃꯣꯔꯣꯛꯀꯤ ꯃꯇꯥꯡꯁꯤꯗꯤ ꯃꯌꯥꯝ ꯌꯥꯅꯔꯁꯦ꯫ ꯃꯣꯔꯣꯛ ꯁꯥꯗꯧ ꯃꯥꯟꯗꯦ ꯍꯥꯏꯔꯦ, ꯑꯗꯣ ꯑꯩ ꯑꯉꯥꯡꯒꯤ ꯌꯥꯎꯕꯒꯤꯅꯤꯀꯣ꯫ ꯃꯣꯔꯣꯛ ꯃꯔꯤ ꯃꯉꯥ ꯊꯥꯛꯑꯦ, ꯑꯗꯒꯤ ꯈꯥꯃꯦꯟ ꯑꯁꯤꯟꯕ ꯑꯃ ꯊꯥꯛꯑꯦ꯫ ꯃꯣꯔꯣꯛꯁꯦ ꯌꯥꯝ ꯊꯥꯛꯆꯜꯂꯛꯑꯗꯤ ꯃꯣꯏꯁꯦ ꯆꯥ ꯉꯝꯗꯦꯕ꯫ ꯃꯣꯔꯣꯛ ꯌꯥꯝ ꯆꯥꯕꯒꯤ ꯍꯦꯕꯤꯠ ꯂꯩꯇꯕ ꯍꯥꯏꯇꯥꯔꯦ ꯑꯩꯈꯣꯏ ꯏꯃꯨꯡꯁꯦ, ꯑꯗꯨꯅꯅꯦ꯫ ꯑꯗꯨꯒꯅꯦꯀꯣ ꯃꯌꯥꯝ, ꯈꯥꯃꯦꯟ ꯑꯁꯤꯟꯕ ꯑꯃ ꯊꯥꯛꯆꯜꯂꯦ꯫ ꯑꯗꯨꯒ ꯃꯨꯟꯅꯕ, ꯍꯧꯖꯤꯛ ꯃꯔꯣꯏꯁꯤꯡꯁꯤꯗ ꯌꯥꯎꯕ ꯏꯁꯤꯡꯁꯦ ꯊꯣꯛꯂꯛꯅꯕ ꯊꯨꯝꯁꯦ ꯍꯥꯟꯅ ꯍꯥꯞꯆꯤꯟꯕꯤꯔꯅꯦꯕ꯫ ꯊꯨꯝ ꯍꯥꯞꯄꯅ ꯂꯣꯏꯅ ꯏꯁꯤꯡꯁꯦ ꯖꯔ ꯊꯣꯛꯂꯛꯄꯅꯦ, ꯑꯗꯨꯒ ꯃꯨꯟꯁꯟꯕ ꯌꯥꯝ ꯍꯦꯟꯕꯅꯦꯕꯀꯣ ꯃꯅꯥ ꯃꯁꯤꯡꯁꯦ꯫ ꯑꯗꯨꯒꯤ ꯑꯩ ꯊꯨꯝ ꯐꯖꯅ ꯊꯥꯛꯆꯜꯂꯦ꯫ ꯍꯣꯔꯦꯟ ꯑꯃꯨꯛ ꯍꯟꯅ ꯊꯥꯛꯑꯔꯣꯏꯕꯀꯣ꯫ ꯑꯗꯨꯒ ꯈꯨꯝꯖꯤꯜꯂꯒꯅꯦ ꯉꯥꯏꯍꯥꯛ ꯉꯧꯕꯤꯔꯅꯤ꯫ ꯇꯦꯖꯄꯇꯥ ꯑꯃ ꯑꯁꯣꯝꯗ ꯄꯥꯏꯊꯣꯔꯛꯑꯦ, ꯑꯗꯨꯏꯗꯨꯅꯦ ꯑꯩꯅ ꯑꯃꯨꯛ ꯍꯥꯞꯆꯤꯜꯂꯤꯁꯦ꯫ ꯑꯗꯨꯒꯅꯦꯀꯣ ꯃꯌꯥꯝ, ꯉꯥꯏꯍꯥꯛ ꯉꯧꯕꯤꯔꯦ꯫ ꯑꯗꯨ ꯂꯣꯏꯔꯕ ꯃꯇꯨꯡꯗ ꯍꯧꯖꯤꯛ ꯐꯅ ꯃꯨꯟꯁꯤꯜꯂꯦ꯫ ꯑꯗꯨꯅ ꯑꯩ ꯍꯧꯖꯤꯛ ꯃꯔꯨ ꯃꯔꯥꯡ ꯀꯩ ꯀꯩꯅꯣ ꯊꯥꯛꯅꯕ ꯍꯧꯔꯒꯦ ꯇꯧꯕꯅꯤ꯫ ꯑꯩꯈꯣꯏꯒꯤ ꯀꯩꯅꯣꯁꯦ, ꯌꯥꯏꯉꯪ ꯊꯥꯛꯑꯦ ꯈ꯭ꯋꯥꯏ ꯐꯥꯔꯁꯇ, ꯑꯗꯨꯒ ꯑꯩ ꯐꯗꯤꯒꯣꯝ ꯄꯥꯎꯗꯔ ꯊꯥꯛꯑꯅꯤ꯫ ꯁꯤ ꯐꯗꯤꯒꯣꯝ ꯄꯥꯎꯗꯔꯁꯦ ꯈꯔ ꯊꯥꯛꯑꯦ꯫ ꯃꯔꯨ ꯃꯔꯥꯡꯁꯦ ꯀꯥꯗ꯭ꯔꯕ, ꯇꯤꯜꯍꯧ ꯆꯅꯝ ꯐꯖꯅ ꯃꯨꯜꯂꯕ, ꯑꯗꯨꯝ ꯍꯤꯟꯖꯥꯡꯁꯦ ꯑꯗꯨꯝ ꯍꯥꯎꯔꯦ ꯃꯌꯥꯝ ꯀꯣ꯫ ꯑꯗꯨꯒ ꯑꯩ ꯍꯧꯖꯤꯛ ꯐꯗꯤꯒꯣꯝ ꯄꯥꯎꯗꯔ ꯊꯥꯛꯈ꯭ꯔꯦꯀꯣ ꯃꯌꯥꯝ꯫ ꯑꯗꯨꯒ ꯑꯩ ꯍꯧꯖꯤꯛ ꯑꯩꯈꯣꯏꯒꯤ ꯃꯣꯔꯣꯛ ꯑꯉꯥꯡꯕꯤ ꯑꯃ ꯂꯩꯇꯥꯏ, ꯑꯗꯨꯏꯗꯣ ꯊꯥꯛꯑꯅꯤ, ꯆꯥꯃꯁ ꯑꯃ ꯊꯥꯛꯑꯦ꯫ ꯁꯤꯁꯤꯅ ꯃꯁꯛꯁꯨ ꯐꯖꯍꯜꯂꯤ, ꯍꯥꯎꯏ꯫ ꯁꯤꯁꯤꯅꯅꯦ, ꯐꯤꯁ ꯃꯁꯥꯂꯥ ꯍꯥꯏꯕꯗꯣ, ꯉꯥꯒꯤ ꯃꯁꯥꯂꯥ ꯇꯣꯉꯥꯟ ꯊꯣꯛꯏꯗꯅ, ꯑꯗꯨꯏꯗꯣ꯫ ꯁꯤꯁꯤꯅ ꯐꯤꯁ ꯃꯁꯥꯂꯥꯁꯤꯅ ꯊꯥꯛꯆꯤꯟꯕꯁꯤꯅꯅꯦꯀꯣ, ꯑꯇꯣꯞꯄ ꯀꯩꯝꯇ ꯃꯁꯥꯂꯥ ꯑꯇꯣꯞꯄ ꯊꯥꯛꯇ꯭ꯔꯁꯨ ꯌꯥꯕꯅꯦ꯫ ꯌꯦꯡꯉꯨꯅꯦ ꯃꯌꯥꯝ, ꯌꯥꯝ ꯐꯖꯅ ꯃꯨꯟꯁꯤꯜꯂꯛꯑꯦ꯫ ꯌꯦꯡꯉꯨ, ꯉꯥꯏꯍꯥꯛ ꯃꯤꯅꯤꯠ 2-3 ꯉꯧꯔꯀꯥꯟꯗ ꯌꯦꯡꯉꯨꯅꯦ, ꯄꯨꯔꯥ ꯃꯨꯜꯂꯗ꯭ꯔꯥ? ꯑꯗꯣ ꯍꯧꯖꯤꯛ ꯑꯃꯨꯛ ꯃꯁꯥꯂꯥꯁꯦ ꯐꯖꯅ, ꯃꯄꯥꯟ ꯊꯣꯛꯅ ꯃꯨꯜꯂꯛꯅꯕ, ꯐꯖꯅ ꯍꯥꯎꯅꯕꯒꯤꯀꯣ ꯏꯁꯤꯡ ꯈꯤꯇꯪ ꯍꯥꯞꯄꯒ ꯃꯤꯅꯤꯠ 2-3ꯃꯨꯛ ꯃꯩ ꯂꯩꯊꯔꯒ ꯐꯖꯅ ꯊꯣꯡꯕꯤꯔꯦ꯫ ꯀꯩꯒꯤꯅꯣ ꯍꯥꯏꯗ ꯁꯤꯒꯤ ꯃꯇꯥꯡꯁꯤꯗꯅꯦꯀꯣ, ꯑꯩꯈꯣꯏꯒꯤ ꯃꯁꯥꯂꯥ ꯃꯔꯣꯏ ꯐꯖꯅ ꯃꯨꯟꯕꯁꯦ ꯑꯗꯨꯝ ꯈꯪꯕꯅꯦ꯫ ꯃꯊꯛꯇꯅꯦ ꯊꯥꯎꯁꯦ ꯇꯥꯎꯈꯠꯂꯛꯄꯅꯦꯕꯀꯣ, ꯑꯗꯨꯀꯥꯟꯗ ꯈꯪꯕꯅꯦ ꯃꯨꯜꯂꯦ ꯍꯥꯏꯁꯦ꯫ ꯃꯈꯨꯝꯁꯦ ꯈꯨꯝꯖꯤꯜꯂꯦꯀꯣ ꯃꯌꯥꯝ꯫ ꯑꯗꯨꯒ ꯉꯥꯏꯍꯥꯛ ꯊꯣꯡꯕꯤꯔꯦ꯫ ꯊꯣꯡꯉ ꯃꯇꯨꯡꯗ ꯐꯖꯅ ꯃꯨꯜꯂꯦ꯫ ꯌꯦꯡꯉꯨ ꯇꯨ ꯃꯌꯥꯝ, ꯊꯥꯎ ꯃꯊꯛꯇ ꯍꯥꯏꯒꯠꯂꯛꯏꯁꯦ꯫ ꯁꯤ ꯌꯧꯔꯛꯑꯗꯤ ꯍꯤꯟꯖꯥꯡ ꯇꯪꯈꯥꯏ ꯑꯃꯗꯤ ꯂꯣꯏꯁꯤꯜꯂꯛꯑꯦ ꯃꯌꯥꯝ꯫ ꯑꯗꯨꯒ ꯑꯩ ꯀꯩ ꯍꯥꯞꯄꯒ ꯊꯣꯡꯗꯣꯏꯅꯣ ꯍꯥꯏꯗꯨꯁꯨ ꯎꯠꯆꯔꯛꯀꯦꯀꯣ꯫ ꯑꯗꯣ ꯌꯦꯔꯨꯝ ꯊꯣꯡꯕꯁꯦ ꯌꯦꯔꯨꯝ ꯉꯥꯛꯇꯕꯨꯗꯤ ꯊꯣꯡ ꯌꯥꯏꯕ, ꯑꯉꯥꯡ ꯌꯥꯎꯕꯒꯤ ꯑꯂꯨ ꯈꯔꯒ ꯍꯋꯥꯏ ꯊ꯭ꯔꯥꯛ ꯈꯔꯁꯦ ꯑꯩꯅ ꯍꯥꯟꯅ ꯐꯨꯠꯇꯣꯛꯑꯕꯅꯤ ꯃꯌꯥꯝ꯫ ꯌꯥꯝ ꯃꯨꯟꯅ ꯐꯨꯠꯄ ꯅꯠꯇꯕ, ꯈꯔ ꯃꯀꯛ ꯃꯀꯛ ꯌꯥꯎꯅꯕꯀꯣ꯫ ꯌꯥꯝ ꯃꯨꯟꯅ ꯐꯨꯠꯂꯗꯤ ꯏꯔꯣꯝꯕꯩ ꯇꯥꯏꯞꯇ ꯇꯧꯔꯒ ꯑꯃꯨꯛ ꯍꯥꯎꯔꯣꯏꯕꯀꯣ꯫ ꯑꯗꯨꯅ ꯑꯩ ꯈꯤꯇꯪꯗꯤ ꯅꯝꯈꯥꯏꯈꯤꯒꯦ ꯁꯨꯃꯥꯏꯅ꯫ ꯄꯨꯔꯥ ꯃꯄꯨꯝ ꯃꯄꯨꯝꯗꯤ ꯅꯨꯡꯉꯥꯏꯔꯣꯏꯕꯀꯣ꯫ ꯈꯤꯇꯪ ꯅꯝꯈꯥꯏꯔꯗꯤ ꯍꯤꯟꯖꯥꯡꯗꯣ ꯑꯩꯈꯣꯏꯒꯤ ꯃꯐꯣꯟꯁꯨ ꯈꯤꯇꯪ ꯇꯥꯏꯗꯅꯀꯣ, ꯑꯗꯨꯒꯤ꯫ ꯁꯤꯃꯅ ꯈꯤꯇꯪ ꯀꯜꯂꯦ꯫ ꯑꯗꯩ ꯑꯂꯨ ꯑꯅꯧꯕꯅꯦ ꯃꯌꯥꯝ, ꯌꯥꯝ ꯑꯔꯤꯕꯤ ꯑꯂꯨꯗꯣ ꯊꯣꯛꯇ꯭ꯔꯦꯅꯀꯣ, ꯍꯧꯖꯤꯛ ꯑꯅꯧꯕ ꯑꯂꯨ ꯌꯥꯝ ꯊꯣꯛꯑꯦ꯫ ꯑꯗꯨꯒꯤ ꯑꯩꯅ ꯆꯞꯇꯛ ꯆꯞꯇꯛ ꯈꯤꯇꯪ ꯇꯛꯈꯥꯏꯔꯦ ꯒ꯭ꯂꯥꯁꯅ꯫ ꯑꯗꯨꯒ ꯐꯖꯅ ꯑꯣꯠꯄꯤꯔꯦ꯫ ꯀꯩꯝ ꯊꯥꯛꯇ꯭ꯔꯁꯨ ꯁꯨꯃꯥꯏꯅ ꯆꯥꯕꯁꯤꯁꯨ ꯑꯗꯨꯝ ꯍꯥꯎꯕꯅꯦꯉꯣ ꯃꯌꯥꯝ, ꯑꯂꯨ ꯊꯣꯡꯕꯁꯦ꯫ ꯑꯂꯨ ꯊꯣꯡꯕꯒꯤꯁꯨ ꯍꯥꯎꯕ ꯂꯩꯌꯦꯕꯀꯣ꯫ ꯑꯗꯨꯒ ꯑꯩ ꯏꯁꯤꯡ ꯁꯥꯍꯜꯂꯒ ꯂꯩꯀꯣ ꯃꯌꯥꯝ, ꯑꯗꯨꯅ ꯑꯩ ꯍꯧꯖꯤꯛ ꯗꯥꯏꯔꯦꯛ ꯏꯁꯤꯡ ꯑꯩꯒꯤ ꯆꯥꯡꯗꯣ ꯍꯥꯞꯆꯤꯜꯂꯅꯤ꯫ ꯑꯗꯨꯒ ꯑꯩꯈꯣꯏꯒꯤ ꯐꯖꯅ ꯍꯤꯟꯖꯥꯡꯁꯦ ꯊꯣꯡꯉꯅꯤ ꯍꯥꯎꯅꯕ꯫ ꯃꯄꯨꯝ ꯃꯄꯨꯝꯁꯦ ꯌꯥꯝ ꯇꯣꯏꯍꯟꯗ꯭ꯔꯕꯅꯦ ꯃꯌꯥꯝꯗꯣ꯫ ꯑꯉꯥꯡꯗꯤꯅꯦꯀꯣ, ꯃꯅꯥ ꯃꯁꯤꯡꯁꯦ ꯆꯥꯎ ꯌꯥꯗꯦꯕ ꯌꯥꯝꯅ, ꯑꯗꯨꯅ ꯑꯂꯨ ꯈꯔ ꯍꯥꯞꯇ꯭ꯔꯗꯤ ꯌꯥꯗꯕ ꯃꯣꯏꯁꯦ꯫ ꯇꯣ, ꯃꯍꯤꯁꯦ ꯐꯖꯔꯦꯀꯣ ꯃꯌꯥꯝ꯫ ꯑꯗꯣ ꯃꯍꯤꯁꯦ ꯈꯤꯇꯪ ꯂꯥꯡꯉꯦ, ꯑꯩ ꯑꯗꯥꯝꯅ ꯃꯍꯤ ꯌꯥꯎꯔꯒ ꯊꯣꯡꯉꯣꯏꯕ꯫ ꯃꯣꯏꯅ ꯌꯦꯔꯨꯝ ꯈꯔ ꯄꯤꯖꯔꯅꯤ, ꯑꯩ ꯏꯔꯣꯝꯕ ꯆꯥꯒꯦ ꯇꯧꯕꯅꯦ ꯃꯌꯥꯝ꯫ ꯌꯦꯟꯗꯦꯝ ꯑꯃꯅꯤ ꯍꯦꯛꯂꯛꯑꯦꯕꯀꯣ꯫ ꯏꯪꯊꯝꯊꯥꯅꯤꯅ ꯌꯦꯟꯗꯦꯝꯁꯨ ꯐꯖꯗꯦ꯫ ꯍꯧꯖꯤꯛ ꯐꯗꯤꯒꯣꯝ ꯈꯔ ꯊꯥꯛꯆꯤꯜꯂꯦ ꯃꯌꯥꯝ꯫ ꯂꯣꯏꯕꯒꯤ ꯊꯥꯛꯆꯤꯟꯕ ꯅꯠꯇꯦꯀꯣ, ꯋꯥꯠꯂꯤꯀꯣ꯫ ꯁꯨꯃꯥꯏꯅ ꯃꯔꯛꯇꯅꯦ ꯐꯗꯤꯒꯣꯝ ꯊꯥꯛꯆꯤꯟꯕꯁꯦ ꯃꯅꯝ ꯅꯨꯡꯁꯤꯕꯅꯦ ꯃꯌꯥꯝ꯫ ꯑꯗꯨꯒꯤ ꯑꯩ ꯐꯗꯤꯒꯣꯝ ꯈꯔ ꯊꯥꯛꯆꯤꯜꯂꯦ꯫ ꯐꯗꯤꯒꯣꯝꯁꯤꯁꯨ ꯌꯨꯝꯗꯒꯤ ꯑꯩꯒꯤ ꯀ꯭ꯋꯥꯇꯔ ꯒꯥꯔꯗꯦꯟꯗꯒꯤ ꯍꯦꯛꯆꯕꯅꯦ꯫ ꯑꯗꯨ ꯉꯁꯥꯏꯒꯤ ꯌꯦꯔꯨꯝꯗꯣ ꯁꯧꯔꯕꯅꯤꯅ ꯍꯥꯞꯆꯤꯜꯂꯅꯤ ꯍꯧꯖꯤꯛ꯫ ꯁꯨꯛꯂꯦꯡ ꯂꯦꯡꯗꯕꯤꯗ, ꯎꯞꯁꯟꯗꯕꯤꯗꯀꯣ꯫ ꯎꯞꯁꯜꯂꯗꯤ ꯃꯌꯥꯝ ꯃꯅꯨꯡꯒꯤ ꯑꯩꯈꯣꯏꯒꯤ ꯌꯣꯛꯀꯤ ꯁꯔꯨꯛꯁꯦ, ꯌꯦꯜꯂꯣ ꯄꯥꯔꯠꯁꯦ ꯊꯣꯛꯂꯛꯑꯗꯤ ꯏꯟꯖꯥꯡꯗꯣ ꯂꯣꯏ ꯃꯐꯣꯟ ꯃꯐꯣꯟ ꯇꯥꯈꯤꯅꯦꯕꯀꯣ꯫ ꯀꯩꯁꯨꯕꯨꯗꯤ ꯀꯥꯏꯗ꯭ꯔꯦꯕ ꯇꯥꯔꯁꯨ, ꯑꯗꯣ ꯆꯥꯕꯗꯗꯤ ꯍꯣꯔꯦꯟ ꯃꯀꯛ ꯃꯀꯛ ꯄꯨꯊꯣꯛꯑ ꯆꯥꯕꯁꯤꯅ ꯍꯥꯎꯋꯤꯗꯅꯀꯣ꯫ ꯑꯗꯨꯃꯥꯏꯅ ꯃꯊꯛꯇ ꯃꯍꯤ ꯁꯨꯝ ꯈꯔ ꯈꯔ ꯍꯥꯞꯄꯤꯔꯣ, ꯍꯥꯏꯗꯤ ꯃꯍꯤꯗꯣ ꯐꯖꯅ ꯇꯦꯁ ꯑꯣꯏꯅꯕ ꯆꯪꯅꯕꯀꯣ꯫ ꯑꯗꯣ ꯑꯩ ꯍꯧꯖꯤꯛꯀꯤꯗꯣ ꯂꯣꯏ ꯍꯥꯞꯆꯤꯜꯂꯦ꯫ ꯑꯗꯣ ꯐꯖꯅ ꯊꯣꯡꯉꯅꯤ꯫ ꯑꯩꯈꯣꯏꯒꯤ ꯑꯩꯒꯤ ꯄꯥꯝꯕ ꯃꯍꯤꯗꯣ ꯂꯥꯛꯄ ꯐꯥꯎꯗ ꯐꯖꯅ ꯊꯣꯡꯉꯅꯤ꯫ ꯃꯁꯛꯇꯤ ꯐꯖꯔꯗ꯭ꯔꯥ ꯃꯌꯥꯝ? ꯃꯌꯥꯝꯁꯤꯅ ꯒꯔꯝ ꯃꯁꯥꯂꯥ ꯈꯤꯇꯪ ꯑꯃ ꯍꯥꯞꯄꯦ꯫ ꯃꯅꯝ ꯌꯥꯝ ꯅꯨꯡꯁꯤꯔꯦ ꯃꯌꯥꯝ꯫ ꯒꯔꯝ ꯃꯁꯥꯂꯥ ꯍꯥꯞꯄꯁꯦ ꯂꯥꯁ ꯋꯥꯏꯗ ꯍꯥꯞꯄꯀꯣ, ꯍꯥꯟꯅ ꯍꯥꯞꯆꯤꯜꯂꯗꯤ ꯍꯥꯎꯇꯕꯅꯦ꯫ ꯑꯗꯨꯒ ꯃꯌꯥꯝ, ꯑꯩꯅ ꯉꯁꯤ ꯊꯣꯡꯖꯔꯤ ꯌꯦꯔꯨꯝꯁꯦ ꯍꯥꯎꯒꯗ꯭ꯔꯥ ꯍꯥꯏꯕꯤꯔꯛꯑꯣ꯫ ꯌꯥꯝꯗꯤ ꯍꯥꯎꯕꯅꯦ꯫ ꯑꯗꯨꯒ ꯌꯦꯔꯨꯝ ꯃꯄꯨꯝ ꯑꯣꯏꯅ ꯊꯣꯡꯕꯁꯦ ꯍꯥꯎꯇꯕꯅꯦꯕ, ꯍꯥꯏꯗꯤ ꯍꯥꯎꯗꯤ ꯍꯥꯎꯏꯀꯣ ꯑꯍꯩꯕꯅ ꯊꯣꯡꯉꯗꯤ꯫ ꯑꯗꯣ ꯇꯪꯈꯥꯏ ꯑꯃ ꯊꯣꯡꯕꯁꯤꯅꯅꯦ ꯌꯦꯔꯨꯝꯒꯤ ꯑꯍꯥꯎꯕꯁꯦ ꯒ꯭ꯔꯦꯚꯤ ꯃꯍꯤꯗꯨ ꯆꯪꯉꯦꯕꯀꯣ꯫ ꯑꯗꯨꯒ ꯑꯃꯅꯤꯁꯨ ꯊꯨꯒꯥꯏꯕ ꯌꯥꯏ, ꯑꯗꯣ ꯑꯩ ꯊꯨꯒꯥꯏꯔꯔꯣꯏ, ꯑꯗꯨꯝ ꯃꯄꯨꯝ ꯃꯄꯨꯝ ꯑꯉꯥꯡꯗ ꯄꯤꯖꯔꯒꯦ ꯇꯧꯕꯅꯤ꯫ ꯑꯗꯨꯒꯅꯦ ꯃꯌꯥꯝ, ꯂꯥꯁꯇ ꯑꯩ ꯁꯤꯁꯦ ꯀꯁꯇꯨꯔꯤ ꯃꯤꯊꯤ ꯑꯀꯪꯕ, ꯃꯤꯊꯤ ꯑꯀꯪꯕꯁꯦ ꯈꯔ ꯊꯥꯛꯑꯦ꯫ ꯁꯤꯅꯅꯦ ꯍꯤꯟꯖꯥꯡꯁꯦ ꯌꯥꯝ ꯍꯥꯎꯍꯟꯕꯅꯦ, ꯑꯗꯨꯒ ꯃꯅꯝꯁꯦ ꯌꯥꯝ ꯅꯨꯡꯁꯤꯕꯅꯦꯀꯣ꯫ ꯑꯗꯨꯒ ꯉꯁꯥꯏꯁꯨ ꯐꯗꯤꯒꯣꯝ ꯑꯃꯨꯛꯀ ꯊꯥꯛꯈ꯭ꯔꯦꯅ, ꯑꯃꯨꯛꯀꯁꯨ ꯊꯥꯛꯑꯦ꯫ ꯁꯤꯅ ꯂꯥꯁꯀꯤ ꯒꯥꯔꯅꯤꯁ ꯇꯧꯕ ꯍꯥꯏꯕꯗꯣꯀꯣ ꯃꯌꯥꯝ꯫ ꯑꯗꯨꯒ ꯑꯩ ꯃꯁꯦ ꯂꯩꯊꯔꯒ ꯂꯣꯏꯁꯤꯜꯂꯅꯤ꯫ ꯃꯤꯅꯤꯠ 2 ꯐꯖꯅ ꯈꯨꯝꯖꯤꯜꯂꯒ ꯑꯩꯅ ꯍꯥꯞꯄꯤꯕ ꯃꯅꯝ ꯃꯌꯥꯝꯁꯦ ꯍꯤꯟꯖꯥꯡꯗꯨꯗ ꯆꯪꯅꯕꯀꯣ ꯈꯨꯝꯖꯤꯜꯂꯅꯤ꯫ ꯃꯁꯛ ꯄꯨꯔꯥ ꯐꯖꯔꯦ, ꯃꯅꯝꯁꯨ ꯅꯨꯡꯁꯤꯔꯦ ꯃꯌꯥꯝ꯫ ꯑꯩꯅ ꯍꯩꯖꯕ ꯃꯑꯣꯡꯗ ꯊꯣꯡꯖꯔꯦ ꯃꯌꯥꯝ꯫ ꯍꯥꯎꯒꯗ꯭ꯔꯥ ꯍꯥꯏꯕꯤꯔꯣ꯫ ꯇꯨ ꯃꯌꯥꯝ ꯐꯖꯔꯕ? ꯂꯣꯏꯁꯤꯜꯂꯒꯦ ꯃꯌꯥꯝ, ꯈꯨꯝꯖꯤꯜꯂꯦ꯫ ꯃꯌꯥꯝ, ꯑꯩ ꯃꯤꯅꯤꯠ 2 ꯐꯥꯔꯦ, ꯌꯦꯡꯃꯤꯟꯅꯔꯁꯤ ꯌꯦꯡꯉꯣ꯫ ꯃꯁꯛꯇꯤ ꯐꯖꯅ ꯐꯖꯔꯦ ꯍꯥꯏꯖꯔꯦ꯫ ꯑꯩ ꯏꯇꯣꯝ ꯄꯪꯍꯥꯏ ꯍꯩꯌꯦꯅ ꯈꯜꯂꯝꯕꯁꯨ ꯌꯥꯏꯀꯣ ꯃꯌꯥꯝ꯫ ꯏꯇꯣꯝꯗꯁꯨ ꯊꯥꯒꯠꯄꯁꯨ, ꯊꯥꯒꯠꯄꯒꯤꯕꯨꯗꯤ ꯅꯠꯇꯦ, ꯑꯗꯨꯏꯁꯨ ꯀꯩ ꯍꯥꯏꯅꯤ, ꯐꯗꯤ ꯐꯖꯔꯦꯀꯣ꯫ ꯃꯌꯥꯝꯁꯨ ꯍꯥꯏꯕꯤꯔꯛꯑꯣ, ꯐꯖꯕ꯭ꯔꯥ ꯐꯖꯗꯕ꯭ꯔꯥ ꯍꯥꯏꯗꯣ꯫ ꯃꯍꯤꯁꯤꯁꯨ ꯍꯥꯎꯔꯅꯤ ꯌꯦꯡꯉꯨꯅꯦ, ꯅꯪ ꯅꯪ ꯂꯥꯎꯔꯗ꯭ꯔꯥ ꯃꯍꯤꯁꯦ? ꯉꯁꯥꯏꯒꯤ ꯑꯂꯨꯒ ꯍꯋꯥꯏ ꯊ꯭ꯔꯥꯛꯀ ꯈꯤꯇꯪ ꯍꯥꯞꯄꯒꯤꯅꯦꯕꯀꯣ, ꯑꯗꯨ ꯍꯥꯞꯇ꯭ꯔꯗꯤ ꯈꯤꯇꯪ ꯃꯍꯤꯁꯤꯁꯨ ꯂꯥꯡꯒꯗꯕ꯫ ꯌꯦꯔꯨꯝꯁꯨ ꯑꯃꯠꯇ ꯀꯥꯏꯗ꯭ꯔꯦ, ꯑꯗꯨꯒ ꯍꯥꯎꯁꯨ ꯍꯥꯎꯔꯅꯤ꯫ ꯁꯤꯅ ꯑꯂꯨꯗꯨꯅꯤꯀꯣ ꯃꯌꯥꯝ꯫ ꯑꯂꯨꯗꯨꯁꯨ ꯑꯩꯈꯣꯏꯒꯤ ꯃꯀꯛ ꯃꯀꯛ, ꯁꯤꯅ ꯃꯍꯤ ꯑꯣꯏꯅ ꯇꯣꯠꯂꯅꯤ, ꯍꯥꯎꯔꯅꯤ, ꯍꯥꯎꯔꯅꯤꯗ ꯍꯥꯏ ꯂꯩꯔ ꯂꯣꯏꯔꯦ꯫ ꯑꯗꯒꯤ ꯁꯤꯅ ꯌꯦꯔꯨꯝ꯫ ꯐꯖꯔꯦ ꯃꯌꯥꯝ꯫ ꯑꯗꯨꯒ ꯑꯩ ꯍꯧꯖꯤꯛ ꯏꯃꯥ ꯏꯃꯣꯏꯅꯨꯒꯤ ꯀꯠꯊꯣꯛꯑꯅꯤ꯫ ꯃꯌꯥꯝ, ꯉꯁꯤꯒꯤꯗꯤ ꯂꯣꯏꯁꯤꯜꯂꯒꯦ꯫ ꯂꯥꯏꯁꯨ ꯈꯣꯏꯔꯝꯃꯒꯦ꯫ ꯍꯥꯎꯒꯗ꯭ꯔꯥꯁꯨ ꯍꯥꯏꯕꯤꯔꯛꯑꯣ꯫ ꯈꯣꯏꯔꯝꯕꯁꯨ ꯂꯣꯏꯖꯔꯦ ꯃꯌꯥꯝ꯫ Thank you.